ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎꯗ, ꯃꯅꯤꯄꯨꯔ ꯌꯨꯅꯤꯚꯔꯁꯤꯇꯤ ꯀꯦꯝꯄꯁ ꯃꯅꯨꯡꯗ ꯆꯠꯈꯤꯕ ꯏꯍꯤꯡ ꯅꯣꯡꯌꯥꯏ ꯃꯇꯨꯡꯗ ꯁꯦꯀ꯭ꯌꯨꯔꯤꯇꯤ ꯐꯣꯔꯁ ꯑꯃꯗꯤ ꯃꯍꯩꯔꯣꯏꯁꯤꯡꯒꯤ ꯃꯔꯛꯇ ꯆꯥꯎꯅ ꯃꯨꯛꯅꯕ ꯊꯣꯛꯈ꯭ꯔꯦ꯫ ꯂꯩꯉꯥꯛꯅ ꯑꯊꯨꯕ ꯃꯇꯝꯗ ꯃꯅꯤꯄꯨꯔ ꯌꯨꯅꯤꯚꯔꯁꯤꯇꯤꯒꯤ ꯀꯦꯝꯄꯁ ꯃꯅꯨꯡꯗꯒꯤ ꯁꯦꯀ꯭ꯌꯨꯔꯤꯇꯤ ꯐꯣꯔꯁꯁꯤꯡ ꯂꯧꯊꯣꯛꯀꯗꯕꯅꯤ ꯑꯃꯗꯤ ꯐꯥꯖꯤꯟꯈꯤꯕ ꯃꯍꯩꯔꯣꯏ ꯑꯃꯗꯤ ꯑꯣꯖꯥꯁꯤꯡ ꯀꯟꯗꯤꯁꯟ ꯌꯥꯎꯗꯅ ꯊꯥꯗꯣꯛꯀꯗꯕꯅꯤ꯫ ꯋꯥꯊꯣꯛ ꯑꯁꯤ ꯂꯣꯏꯁꯤꯟꯅꯅꯕ ꯍꯣꯠꯅꯗ꯭ꯔꯕꯗꯤ ꯃꯈꯜ ꯃꯈꯥ ꯀꯌꯥꯒꯤ ꯈꯣꯡꯖꯪ ꯆꯪꯁꯤꯜꯂꯒꯅꯤ ꯍꯥꯏꯅ ꯁꯤꯚꯤꯜ ꯁꯣꯁꯥꯏꯇꯤꯁꯤꯡꯒꯤ ꯂꯨꯆꯤꯡꯕꯁꯤꯡꯅ ꯂꯥꯎꯊꯣꯛꯈ꯭ꯔꯦ꯫ ꯑꯃꯗꯤ ꯗꯦꯃꯣꯀ꯭ꯔꯦꯁꯤ ꯆꯠꯄ ꯂꯩꯉꯥꯛꯇ ꯗꯤꯛꯇꯦꯇꯔꯒꯤ ꯂꯩꯉꯥꯛꯀꯤ ꯃꯐꯝ ꯂꯩꯔꯣꯏ ꯍꯥꯏꯅ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤꯅ ꯍꯥꯏꯈ꯭ꯔꯦ꯫ ꯍꯧꯖꯤꯛ ꯄꯥꯎꯁꯤꯡ ꯁꯟꯗꯣꯛꯅ ꯄꯤꯖꯔꯤ꯫ ꯃꯅꯤꯄꯨꯔ ꯌꯨꯅꯤꯚꯔꯁꯤꯇꯤ ꯀꯦꯝꯄꯁ ꯃꯅꯨꯡꯗ ꯆꯠꯈꯤꯕ ꯏꯍꯤꯡ ꯅꯣꯡꯌꯥꯏ ꯃꯇꯨꯡꯗ ꯁꯦꯀ꯭ꯌꯨꯔꯤꯇꯤ ꯐꯣꯔꯁ ꯑꯃꯗꯤ ꯃꯍꯩꯔꯣꯏꯁꯤꯡꯒꯤ ꯃꯔꯛꯇ ꯆꯥꯎꯅ ꯃꯨꯛꯅꯕ ꯊꯣꯛꯈ꯭ꯔꯦ꯫ ꯊꯧꯗꯣꯛ ꯑꯗꯨꯗ ꯑꯁꯣꯛ ꯑꯄꯟ ꯌꯥꯎꯈ꯭ꯔꯦ꯫ ꯄꯨꯂꯤꯁꯅ ꯃꯍꯩꯔꯣꯏ 80ꯔꯣꯝ ꯑꯃꯗꯤ ꯑꯣꯖꯥ ꯇꯔꯨꯛ ꯐꯥꯖꯤꯟꯈ꯭ꯔꯦ꯫ ꯑꯣꯖꯥꯁꯤꯡ ꯑꯗꯨꯗꯤ ꯄ꯭ꯔꯣꯐꯦꯁꯔ SH ꯗꯣꯔꯦꯟꯗ꯭ꯔꯖꯤꯠ, ꯄ꯭ꯔꯣꯐꯦꯁꯔ CH ꯁꯦꯁꯣꯕꯟꯇ, professor L ꯁꯟꯖꯨꯀꯨꯃꯥꯔ, doctor ꯕꯤꯁ꯭ꯋꯅꯥꯊ, doctor Y ꯔꯘꯨꯃꯅꯤ ꯑꯃꯗꯤ ꯗꯣꯛꯇꯔ N ꯁꯅꯥꯇꯣꯝꯕꯅꯤ꯫ ISTV ꯅ꯭ꯌꯨꯁꯅ ꯍꯧꯖꯤꯛ ꯐꯥꯎꯕꯒꯤ ꯑꯣꯏꯅ ꯐꯪꯕ ꯄꯥꯎꯒꯤ ꯃꯇꯨꯡ ꯏꯟꯅ, ꯄ꯭ꯔꯣꯐꯦꯁꯔ AP ꯄꯥꯟꯗꯦ ꯁꯁꯄꯦꯟ ꯇꯧꯈ꯭ꯔꯕ ꯃꯇꯨꯡꯗ, ꯃꯤꯅꯤꯁꯇ꯭ꯔꯤ ꯑꯣꯐ ꯍ꯭ꯌꯨꯃꯦꯟ ꯔꯤꯁꯣꯔꯁ ꯗꯤꯕꯂꯞꯃꯦꯟꯠꯅ ꯄ꯭ꯔꯣꯐꯦꯁꯔ K ꯖꯨꯒꯤꯟꯗ꯭ꯔꯣꯕꯨ VCꯒꯤ ꯆꯥꯔꯖ ꯄꯨꯅꯅꯕ ꯈꯪꯍꯜꯂꯛꯄꯗꯒꯤ, ꯉꯔꯥꯡ ꯄ꯭ꯔꯣꯐꯦꯁꯔ ꯖꯨꯒꯤꯟꯗ꯭ꯔꯣꯅ ꯌꯨꯅꯤꯚꯔꯁꯤꯇꯤꯗ ꯂꯥꯛꯇꯨꯅ ꯃꯤꯅꯤꯁꯇ꯭ꯔꯤꯒꯤ ꯄꯥꯎꯇꯥꯛ ꯃꯇꯨꯡ ꯏꯟꯅ ꯊꯕꯛ ꯄꯥꯏꯈꯠꯅꯕ ꯍꯣꯠꯅꯕꯗ, ꯑꯣꯖꯥ ꯑꯃꯗꯤ ꯃꯍꯩꯔꯣꯏ ꯈꯔꯅ ꯃꯍꯥꯛꯄꯨ ꯄꯨꯡ 3-4ꯔꯣꯝ ꯐꯥꯖꯤꯟꯗꯨꯅ ꯊꯝꯂꯕ ꯃꯇꯨꯡꯗ, ꯅꯝꯗꯨꯅ ꯃꯍꯥꯛ ꯔꯤꯖꯥꯏꯟ ꯇꯧꯔꯦ ꯍꯥꯏꯅ ꯁꯣꯏ ꯇꯧꯍꯟꯈꯤ ꯍꯥꯏꯔꯤ꯫ ꯋꯥꯐꯝ ꯑꯁꯤꯒꯤ ꯃꯇꯥꯡꯗ ꯄꯨꯂꯤꯁꯇ ꯋꯥꯀꯠꯂꯛꯄꯗꯒꯤ ꯄꯨꯂꯤꯁꯅ ꯆꯠꯈꯤꯕ ꯏꯍꯤꯡ ꯅꯣꯡꯌꯥꯏ ꯃꯇꯨꯡ ꯄꯨꯡ 1 ꯇꯥꯕꯗ ꯃꯁꯤꯡ ꯌꯥꯝꯂꯕ ꯁꯦꯀ꯭ꯌꯨꯔꯤꯇꯤ ꯐꯣꯔꯁꯁꯤꯡ ꯂꯥꯛꯇꯨꯅ ꯃꯅꯤꯄꯨꯔ ꯌꯨꯅꯤꯚꯔꯁꯤꯇꯤꯒꯤ ꯕꯣꯏꯁ ꯍꯣꯁꯇꯦꯜꯁꯤꯡꯗ ꯂꯩꯕ ꯃꯍꯩꯔꯣꯏ ꯈꯔ ꯊꯤꯔꯛꯈꯤ꯫ ꯃꯔꯝ ꯍꯪꯅꯔꯛꯄꯒ ꯂꯣꯏꯅꯅ ꯃꯍꯩꯔꯣꯏ ꯈꯔ ꯄꯨꯂꯤꯁꯅ ꯄꯨꯅꯅꯕ ꯍꯣꯠꯅꯔꯛꯄꯗ ꯅꯥꯀꯜ ꯑꯅꯤꯗ ꯃꯨꯛꯅꯕ ꯊꯣꯔꯛꯄꯗꯒꯤ ꯑꯁꯣꯛ ꯑꯄꯟ ꯌꯥꯎꯅꯈꯤ꯫ ꯄꯨꯂꯤꯁꯀꯤ ꯃꯥꯏꯀꯩꯗꯒꯤ ꯃꯍꯩꯔꯣꯏꯁꯤꯡ ꯀꯟꯇ꯭ꯔꯣꯜ ꯇꯧꯅꯕ ꯍꯣꯠꯅꯕꯗ ꯇꯤꯌꯔ ꯒ꯭ꯌꯥꯁ ꯁꯦꯜ ꯀꯌꯥ ꯀꯥꯞꯈꯤ꯫ ꯑꯃꯔꯣꯝꯗ, ꯃꯈꯥ ꯇꯥꯅ ꯄꯥꯝꯗꯕ ꯊꯧꯗꯣꯛ ꯊꯣꯛꯇꯅꯕ ꯄꯨꯂꯤꯁꯅ ꯃꯅꯤꯄꯨꯔ ꯌꯨꯅꯤꯚꯔꯁꯤꯇꯤꯒꯤ ꯒꯦꯠ ꯌꯥꯎꯅ ꯑꯇꯩ ꯃꯐꯝꯁꯤꯡꯗ ꯉꯥꯛ ꯁꯦꯟꯕꯒꯤ ꯊꯕꯛ ꯀꯟꯈꯠꯈ꯭ꯔꯦ꯫ ꯑꯃꯔꯣꯝꯗ, ꯃꯅꯤꯄꯨꯔ ꯌꯨꯅꯤꯚꯔꯁꯤꯇꯤꯗ ꯆꯠꯈꯤꯕ ꯑꯍꯤꯡ ꯅꯣꯡꯌꯥꯏ ꯃꯇꯨꯡꯗꯒꯤ ꯃꯁꯤꯡ ꯌꯥꯝꯂꯕ ꯄꯨꯂꯤꯁ, IRB ꯑꯃꯗꯤ CRPF ꯄꯥꯔꯁꯅꯦꯜꯁꯤꯡꯅ ꯑꯀꯟꯕ ꯃꯑꯣꯡꯗ ꯉꯥꯛ ꯁꯦꯟꯕꯒꯤ ꯊꯕꯛ ꯂꯧꯈꯠꯈ꯭ꯔꯦ꯫ ꯉꯔꯥꯡꯒꯤ ꯊꯧꯗꯣꯛ ꯑꯗꯨꯗ ꯃꯍꯩꯔꯣꯏ ꯃꯔꯤ ꯑꯁꯣꯛ ꯑꯄꯟ ꯅꯪꯈ꯭ꯔꯦ ꯍꯥꯏꯔꯤ꯫ ꯍꯤꯔꯝ ꯑꯁꯤꯗ ꯔꯤꯄꯣꯔꯠ ꯑꯃ꯫ ꯐꯥꯔꯒ ꯄꯨꯔꯤꯁꯤ ꯀꯩ ꯃꯔꯝꯒꯤꯅꯣꯕ? ꯀꯅꯥꯒꯤ ꯑꯣꯔꯗꯔꯅꯣ ꯁꯤꯗ? ꯅꯠꯇꯦꯕ꯫ ꯑꯣꯔꯗꯔꯅꯣ? ꯀꯩꯗꯧꯕꯗ ꯐꯥꯔꯤꯅꯣ? ꯃꯅꯤꯄꯨꯔ ꯁꯤ ꯂꯣꯏꯔꯦꯗ, ꯑꯆꯧ ꯑꯁꯥꯡ ꯀꯌꯥꯅꯣ? ꯁꯤꯗꯤ ꯇꯧꯕ ꯇꯥꯔꯦ꯫ ꯑꯁꯨꯛ ꯌꯥꯝꯕ ꯏꯁꯥ ꯃꯅꯨꯡ ꯆꯪꯕ ꯌꯥꯗ꯭ꯔꯤꯕꯅꯣ? ꯉꯔꯥꯡ ꯅꯨꯃꯤꯗꯥꯡ ꯃꯅꯤꯄꯨꯔ ꯌꯨꯅꯤꯚꯔꯁꯤꯇꯤꯒꯤ ꯕꯣꯏꯁ ꯍꯣꯁꯇꯦꯜꯗ ꯃꯅꯤꯄꯨꯔ ꯄꯨꯂꯤꯁ ꯀꯃꯥꯟꯗꯣ ꯑꯃꯗꯤ CRPF ꯄꯔꯁꯅꯦꯜꯁꯤꯡ ꯌꯥꯎꯔꯒ, ꯃꯔꯨꯑꯣꯏꯅ ꯍꯧꯖꯤꯛ ꯍꯧꯖꯤꯛ ꯃꯅꯤꯄꯨꯔ ꯌꯨꯅꯤꯚꯔꯁꯤꯇꯤꯒꯤ ꯆꯪꯁꯤꯜꯂꯤꯕ VC ꯄꯥꯟꯗꯦ ꯂꯧꯊꯣꯛꯎ ꯍꯥꯏꯕꯒꯤ ꯏꯔꯥꯡꯁꯤꯗ ꯃꯔꯨꯑꯣꯏꯕ ꯊꯧꯗꯥꯡ ꯂꯧꯏ ꯍꯥꯏꯔꯤꯕ ꯃꯨꯁꯨꯒꯤ ꯑꯦꯖꯤꯇꯦꯇꯔꯁꯤꯡ ꯊꯤꯔꯒ ꯐꯥꯕ ꯂꯥꯛꯄ ꯍꯥꯏꯕ ꯇꯥꯔꯦ꯫ ꯐꯥꯕ ꯂꯥꯛꯄ ꯃꯇꯝꯗ ꯍꯣꯁꯇꯦꯂꯔꯁꯤꯡꯒ ꯑꯆꯧꯕ ꯃꯨꯛꯅꯕ ꯑꯃ ꯊꯣꯛꯄꯗꯒꯤ ꯄꯨꯂꯤꯁ ꯄꯔꯁꯅꯦꯜꯁꯤꯡꯅ ꯇꯤꯌꯔ ꯒ꯭ꯌꯥꯁ ꯃꯉꯥ ꯇꯔꯨꯛ ꯁꯦꯜꯁ ꯀꯥꯞꯈꯤ꯫ ꯀꯥꯞꯄꯗꯨꯗ ꯑꯁꯣꯛ ꯑꯄꯟꯕ ꯃꯌꯥꯝ ꯑꯃꯁꯨ ꯌꯥꯎꯔꯤ꯫ ꯄꯩꯈꯥꯁꯤ ꯂꯣꯏꯔꯀꯥꯟꯗ ꯁꯤꯗ ꯀꯥꯗ ꯆꯪꯉꯒ ꯑꯩꯈꯣꯏ ꯉꯥꯛꯇꯪ ꯄꯣꯊꯥ ꯂꯩꯖꯕꯅꯦ, ꯃꯊꯪꯒꯤ ꯄꯦꯄꯔꯒꯤ ꯀꯩꯀꯩ ꯑꯩꯈꯣꯏ ꯑꯗꯨ ꯄꯥꯒꯦ ꯈꯣꯠꯀꯦꯅ꯫ ꯑꯗ ꯆꯔꯥꯡꯅꯔꯛꯄ ꯑꯗꯨꯒꯤ ꯂꯥꯛꯄꯗꯒꯤ ꯀꯩꯗꯧꯔꯒꯦꯅ ꯍꯥꯏꯐꯦꯠꯇꯪ ꯀꯨꯝꯊꯖꯔꯨꯕꯅꯦ꯫ ꯑꯗ ꯌꯥꯝꯅ ꯁꯣꯔꯠ ꯔꯦꯟꯖꯇ ꯑꯩꯈꯣꯏ ꯁꯨꯝ ꯒ꯭ꯌꯥꯟ ꯇꯥꯅ ꯋꯥꯔꯤ ꯁꯥꯟꯅꯕ ꯌꯥꯒꯗ꯭ꯔꯥ ꯈꯜꯂ ꯀꯥꯟꯗ ꯃꯣꯏꯅ ꯑꯗꯨ ꯀꯥꯞꯁꯤꯜꯂꯛꯄꯗ ꯄꯥꯟꯕꯗꯒꯤ ꯄꯥꯜꯂꯕꯨꯛꯇ ꯃꯣꯏꯅ ꯆꯤꯡꯈꯠꯄ ꯃꯍꯨꯠꯇ ꯁꯨꯝ ꯇꯥꯟꯅꯁꯤꯜꯂꯛꯄꯗꯣ, ꯑꯗ ꯁꯤꯒꯤ ꯐꯤꯕꯝꯁꯤ ꯇꯥꯈꯤꯕꯅꯦ꯫ ꯄꯥꯟꯕꯁꯤꯗ ꯄꯥꯟꯕꯗꯒꯤ꯫ ꯍꯧꯖꯤꯛ ꯂꯩꯔꯤꯕ ꯐꯤꯕꯝ ꯑꯁꯤ ꯌꯨꯅꯤꯚꯔꯁꯤꯇꯤꯒꯤ ꯕꯣꯏꯁ ꯍꯣꯁꯇꯦꯜꯒꯤ ꯑꯀꯣꯏꯕ ꯑꯁꯤ ꯄꯨꯂꯤꯁꯀꯤ ꯒꯥꯔꯤ ꯃꯌꯥꯝ ꯑꯃ, ꯄꯔꯁꯅꯦꯜ ꯃꯌꯥꯝ ꯑꯃ, ꯃꯤꯂꯤꯇꯔꯤ ꯖꯣꯟꯒꯤ ꯐꯤꯕꯝꯗ ꯂꯩꯕꯒꯤ ꯐꯤꯕꯝ ꯑꯃꯗ ꯎꯏ꯫ ꯉꯔꯥꯡ ꯊꯣꯛꯈꯤꯕ ꯊꯧꯗꯣꯛ ꯑꯗꯨꯅ ꯃꯔꯝ ꯑꯣꯏꯔꯒ ꯍꯧꯖꯤꯛ ꯍꯧꯖꯤꯛꯃꯛ ꯕꯣꯏꯁ ꯍꯣꯁꯇꯦꯂꯔ 100ꯔꯣꯝ ꯃꯐꯝ ꯈꯪꯗꯅ ꯄꯨꯂꯤꯁꯅ ꯐꯥꯕꯗ ꯌꯥꯎꯈꯤꯕ꯭ꯔꯥ ꯅꯠꯇ꯭ꯔꯒ ꯀꯗꯣꯝ ꯀꯗꯣꯝꯗ ꯆꯠꯅꯈ꯭ꯔꯕꯅꯣ ꯍꯥꯏꯕ ꯈꯪꯗꯅ ꯃꯐꯝ ꯈꯪꯗꯅ ꯂꯩꯍꯧꯔꯤ꯫ ꯍꯧꯖꯤꯛ ꯍꯧꯖꯤꯛꯃꯛꯁꯦ ꯑꯦꯛꯖꯥꯝ ꯆꯠꯊꯔꯤꯕꯅꯤ꯫ ꯁꯦꯀꯦꯟ ꯁꯦꯃꯤꯁꯇꯔ ꯑꯃꯗꯤ ꯐꯣꯔꯊ ꯁꯦꯃꯤꯁꯇꯔꯒꯤ ꯑꯦꯛꯖꯥꯝ ꯊꯥꯔꯤꯕ ꯃꯍꯩꯔꯣꯏꯁꯤꯡ ꯌꯥꯝꯅ ꯆꯔꯥꯡꯅꯔꯒ ꯋꯥꯈꯜ ꯂꯩꯇꯥꯗꯅ ꯑꯀꯤꯕ ꯇꯨꯖꯨꯡꯕꯒ ꯂꯣꯏꯅꯔꯒ ꯂꯩꯅꯕ ꯃꯌꯥꯝꯁꯨ ꯌꯥꯎꯔꯤ꯫ ꯃꯦꯁ ꯐꯦꯁꯤꯂꯤꯇꯤ ꯂꯩꯇꯕ ꯍꯣꯁꯇꯦꯜꯁꯤꯡꯗꯗꯤ ꯆꯥꯕ ꯊꯣꯛꯄ ꯐꯥꯎꯕ ꯃꯈꯣꯏ ꯑꯇꯣꯞꯄ ꯍꯣꯁꯇꯦꯜꯗꯒꯤ ꯆꯥꯛ ꯂꯧꯔꯒ ꯆꯥꯒꯗꯧꯕꯅꯤ, ꯑꯗꯨ ꯐꯥꯎꯕ ꯂꯧꯕ ꯊꯣꯛꯄ ꯉꯝꯗꯅ ꯂꯩꯅꯍꯧꯕ ꯀꯌꯥ ꯑꯃꯁꯨ ꯌꯥꯎꯔꯤ꯫ ꯑꯗꯒꯤ ꯑꯁꯣꯛ ꯑꯄꯟꯁꯤꯡꯁꯨ ꯍꯣꯁꯇꯦꯜ ꯔꯨꯝ ꯃꯅꯨꯡꯗ ꯑꯅꯥꯕ ꯈꯪꯍꯧꯔꯤ꯫ ꯔꯨꯝ ꯁꯔꯆ ꯇꯧꯅꯤ ꯍꯥꯏꯕ ꯃꯣꯏ ꯂꯩ꯫ ꯄꯥꯟꯕꯗꯨꯗꯤ ꯀꯥꯏ ꯆꯠꯈ꯭ꯔꯦ? ꯏꯟꯁꯇꯤꯇ꯭ꯌꯨꯁꯅꯦꯜ ꯑꯣꯏꯔꯕ ꯃꯐꯝ ꯑꯁꯤꯗ ꯍꯧꯖꯤꯛ ꯃꯤꯂꯤꯇꯔꯤ ꯔꯨꯜꯒꯤ ꯇꯥꯏꯞꯇ ꯑꯁꯤꯒꯨꯝꯕ ꯌꯥꯝꯅ ꯇꯝꯊꯤꯕ, ꯌꯥꯝ ꯂꯥꯏꯕꯛ ꯊꯤꯕ ꯑꯗꯨꯒꯨꯝꯕ ꯊꯧꯗꯣꯛ ꯑꯁꯤ ꯇꯁꯦꯡꯅ ꯃꯍꯩꯔꯣꯏꯁꯤꯡꯒꯤ ꯃꯥꯏꯀꯩꯗꯒꯤ ꯑꯁꯨꯛꯀꯤ ꯃꯇꯤꯛ ꯑꯗꯨꯒꯨꯝꯕ ꯅꯤꯡꯉꯝꯗꯕ ꯐꯥꯎꯏ꯫ ꯑꯗꯨꯒ ꯉꯔꯥꯡ ꯅꯨꯃꯤꯗꯥꯡꯗꯒꯤ ꯑꯩꯈꯣꯏ ꯇꯨꯝꯕ ꯆꯥꯕ ꯈꯪꯗꯅ ꯂꯩꯔꯛꯂꯤ꯫ ꯍꯣꯁꯇꯦꯜꯁꯤꯗꯁꯨ ꯍꯧꯖꯤꯛ ꯃꯦꯁ ꯄꯤꯕ ꯉꯝꯗꯕꯒꯤ ꯈꯨꯗꯣꯡꯆꯥꯕ ꯀꯌꯥ ꯑꯗꯨꯝ ꯃꯥꯌꯣꯛꯅꯗꯨꯅ ꯂꯩꯔꯤꯕ ꯃꯔꯛꯁꯤꯗ ꯆꯠꯊꯣꯛ ꯆꯠꯁꯤꯟꯒꯤ ꯑꯁꯨꯛꯀꯤ ꯃꯇꯤꯛ ꯆꯥꯎꯕ ꯄ꯭ꯔꯣꯕ꯭ꯂꯦꯝ ꯑꯃꯁꯨ ꯊꯣꯛꯏ꯫ ꯑꯩꯈꯣꯏ ꯑꯁꯣꯛꯄ ꯑꯅꯥꯕ ꯑꯁꯨꯛꯀꯤ ꯃꯇꯤꯛ ꯑꯩꯈꯣꯏ ꯏꯆꯤꯜ ꯏꯅꯥꯎ ꯃꯔꯛꯇ ꯌꯥꯎꯔꯦ꯫ ꯑꯁꯤꯒꯤꯁꯨ ꯃꯊꯛꯇ ꯑꯩꯈꯣꯏ ꯁꯣꯛꯏꯕꯁꯤꯡꯁꯤꯒꯤ ꯍꯤꯗꯥꯛ ꯒꯨꯂꯤ ꯊꯥꯕꯒꯤ ꯑꯗꯨꯒꯨꯝꯕ ꯍꯣꯁꯄꯤꯇꯥꯜ ꯆꯠꯄ ꯐꯥꯎꯕ ꯊꯤꯡꯕꯒꯤ ꯑꯗꯨꯒꯨꯝꯕ ꯑꯋꯥꯕ ꯀꯌꯥ ꯃꯥꯌꯣꯛꯅꯔꯤ꯫ ꯑꯃꯔꯣꯝꯗ ꯊꯧꯗꯣꯛ ꯑꯁꯤꯕꯨ ꯀꯚꯔ ꯇꯧꯕ ꯂꯥꯛꯄ ꯔꯤꯄꯣꯔꯇꯔꯁꯤꯡ ꯐꯥꯎꯕ ꯉꯁꯥꯏ ꯑꯌꯨꯛꯇꯒꯤ ꯑꯃꯠꯇ ꯆꯪꯍꯟꯗꯅ ꯂꯥꯛꯄꯅꯤ꯫ ꯑꯗꯨꯕꯨ ꯂꯝꯗꯝꯁꯤꯒꯤ ꯃꯩꯔꯥ ꯄꯥꯏꯕꯤꯁꯤꯡꯅ ꯂꯥꯛꯑꯒ ꯏꯔꯥꯡ ꯍꯧꯕꯗꯒꯤ SP ꯃꯁꯥꯅ ꯑꯌꯥꯕ ꯄꯤꯔꯕ ꯃꯇꯨꯡꯗ ꯔꯤꯄꯣꯔꯇꯔꯁꯤꯡ ꯆꯪꯍꯜꯂꯛꯈꯤ꯫ ꯆꯣꯡꯊꯥꯝ ꯑꯕꯣꯏꯒ ꯂꯣꯏꯅꯅ ꯄꯥꯎꯗꯝꯖꯔꯤꯕ ꯔꯤꯅꯥ ꯅꯣꯡꯃꯥꯏꯊꯦꯝ, ISTV news, Manipur university boys hostel. ꯑꯃꯔꯣꯝꯗ ꯉꯁꯤ ꯄ꯭ꯔꯣꯐꯦꯁꯔ ꯀꯦ ꯖꯨꯒꯤꯟꯗ꯭ꯔꯣꯅ ꯃꯅꯤꯄꯨꯔ ꯌꯨꯅꯤꯚꯔꯁꯤꯇꯤꯗ ꯄꯥꯎꯃꯤ ꯈꯔꯒ ꯎꯅꯕꯗ ꯃꯍꯥꯛꯅ ꯉꯔꯥꯡ VCꯒꯤ ꯆꯥꯔꯖ ꯄꯨꯕꯒꯤ ꯋꯥꯐꯝ ꯑꯗꯨ ꯔꯤꯖꯥꯏꯟ ꯇꯧꯈꯤꯕꯗꯨ ꯑꯣꯖꯥ ꯈꯔꯒ ꯃꯍꯩꯔꯣꯏ ꯈꯔꯒꯅ ꯅꯝꯗꯨꯅ ꯇꯧꯍꯟꯈꯤꯕꯅꯤ ꯍꯥꯏꯅ ꯐꯣꯡꯗꯣꯔꯛꯈ꯭ꯔꯦ꯫ ꯉꯁꯤ ꯃꯅꯤꯄꯨꯔ ꯌꯨꯅꯤꯚꯔꯁꯤꯇꯤꯒꯤ VCꯒꯤ ꯆꯥꯔꯖ